ꯋꯥꯔꯤ ꯃꯆꯥꯒꯤ ꯃꯃꯤꯡ ꯅꯨꯡꯁꯤ ꯂꯤꯄꯨꯟ꯫ ꯃꯆꯥꯅꯨꯄꯥ ꯑꯇꯣꯟꯕ ꯀꯣꯔꯧꯍꯟꯕꯅ ꯀꯥꯝꯖꯣꯡꯗꯒꯤ ꯇꯥꯡꯈꯨꯜ ꯅꯨꯄꯤ ꯑꯃ ꯉꯔꯥꯡ ꯄꯨꯗꯨꯅ ꯂꯥꯛꯂꯦ ꯇꯥꯕꯗ, ꯉꯔꯥꯡꯗꯒꯤ ꯆꯥꯛꯀ ꯑꯃꯠꯇ ꯆꯥꯈꯤꯗ꯭ꯔꯕꯅꯤ ꯊꯥꯔꯤꯛꯊꯥ꯫ ꯃꯃꯧ ꯅꯨꯄꯤ ꯑꯍꯜ ꯂꯩꯃꯅ ꯃꯅꯦꯝꯕꯣꯛꯄꯨ ꯊꯦꯝ ꯅꯧꯗꯨꯅ ꯆꯥꯛ ꯏꯁꯤꯡ ꯐꯅ ꯄꯤꯖꯅꯕ ꯍꯣꯠꯅꯔꯕꯁꯨ, ꯀꯔꯤꯒꯨꯝꯕ ꯑꯃꯠꯇ ꯆꯥꯎ ꯊꯛꯎ ꯍꯥꯏꯕ ꯌꯥꯈꯤꯗ꯭ꯔꯦ꯫ ꯇꯥꯡꯈꯨꯜ ꯅꯤꯉꯣꯜ ꯑꯣꯏꯔꯕꯁꯨ ꯃꯤꯒꯤ ꯃꯆꯥ ꯑꯃꯕꯨ ꯃꯧ ꯑꯣꯏꯅ ꯄꯨꯁꯤꯜꯂꯛꯂꯕꯅꯤꯅ ꯂꯨꯍꯣꯡꯗꯕꯗꯤ ꯌꯥꯗꯕꯅꯤꯅ ꯂꯨꯍꯣꯡꯈ꯭ꯔꯦ꯫ ꯑꯗꯨꯕꯨ ꯃꯅꯦꯝꯕꯣꯛ ꯊꯥꯔꯤꯛꯊꯥꯒꯤ ꯆꯀ꯭ꯔꯤ ꯑꯃꯗꯤ ꯂꯩꯕꯒꯨꯝ ꯇꯧꯔꯤ꯫ ꯃꯁꯥꯒꯤ ꯑꯉꯥꯡ ꯑꯣꯏꯔꯤꯉꯩꯗꯒꯤ ꯃꯃꯥ ꯃꯄꯥꯅ ꯅꯨꯡꯁꯤꯅ ꯀꯧꯖꯔꯛꯂꯤꯕ ꯃꯃꯤꯡ ꯆꯣꯟꯃꯤꯂꯥꯕꯨ ꯍꯤꯟꯗꯨꯒꯤ ꯃꯤꯡꯗ ꯁꯨꯔꯃꯤꯂꯥ ꯍꯥꯏꯅ ꯀꯧꯒꯅꯤ ꯍꯥꯏꯗꯨꯅ ꯅꯝꯗꯨꯅ ꯁꯨꯔꯃꯤꯂꯥ ꯀꯧꯕꯤꯔꯦ꯫ ꯑꯗꯨꯕꯨ ꯑꯇꯩꯅꯗꯤ ꯆꯣꯟꯃꯤꯂꯥ ꯍꯥꯏꯅ ꯑꯗꯨꯃꯛ ꯃꯤꯡꯒꯧꯕꯤ꯫ ꯃꯤꯡꯊꯣꯜ ꯑꯁꯤꯒꯤꯗꯃꯛ ꯃꯅꯦꯝ ꯃꯀꯨ ꯑꯅꯤꯒꯤ ꯑꯋꯥꯏ ꯑꯈꯨꯝꯃꯛꯇꯗ ꯃꯆꯥ ꯃꯃꯧꯁꯤꯡꯒꯤ ꯃꯐꯝꯗ ꯅꯨꯡꯉꯥꯏꯔꯕ ꯀꯨꯝꯍꯩ ꯑꯃꯁꯨ ꯍꯦꯛ ꯍꯦꯛ ꯑꯣꯏꯅꯔꯤꯕꯅꯤ꯫ ꯑꯗꯨꯕꯨ ꯍꯧꯖꯤꯛꯇꯤ ꯃꯅꯦꯝꯕꯣꯛ ꯊꯥꯔꯤꯛꯊꯥꯒꯤ ꯋꯥꯈꯜꯗ ꯀꯔꯤꯕꯨ ꯈꯜꯂꯤꯕꯅꯣ ꯈꯪꯗꯦ꯫ ꯆꯣꯟꯃꯤꯂꯥꯁꯨ ꯀꯧꯈꯤꯗ꯭ꯔꯦ, ꯁꯨꯔꯃꯤꯂꯥꯁꯨ ꯀꯧꯈꯤꯗ꯭ꯔꯦ, ꯏꯕꯦꯝꯃ ꯍꯥꯏꯕꯗꯒꯤ ꯍꯦꯟꯈꯤꯗ꯭ꯔꯦ꯫ "ꯏꯕꯦꯝꯃ ꯂꯩꯃ!" ꯂꯩꯃꯩ ꯃꯕꯨꯡ ꯊꯣꯏꯕꯅ ꯃꯄꯥꯟꯗꯒꯤ ꯀꯧꯔꯛꯏ꯫ ꯆꯣꯟꯃꯤꯂꯥ ꯏꯃꯨꯡꯗꯒꯤ ꯊꯣꯔꯛꯏ, ꯑꯗꯨ ꯍꯪꯂꯛꯏ, "ꯀꯅꯥ ꯑꯣꯏꯕꯤꯔꯕꯅꯣ?" ꯊꯣꯏꯕꯅ ꯈꯪꯏ, ꯊꯣꯔꯛꯂꯤꯕꯁꯤ ꯃꯧ ꯑꯅꯧꯕꯤ ꯆꯣꯟꯃꯤꯂꯥꯅꯤ ꯍꯥꯏꯕ꯫ "ꯑꯩ ꯅꯆꯦ ꯂꯩꯃꯒꯤ ꯃꯕꯨꯡꯅꯦ꯫ ꯅꯤꯉꯣꯜ ꯆꯥꯛꯀꯧꯕꯒꯤ ꯄꯥꯎ ꯍꯥꯏꯕ ꯂꯥꯛꯏꯕ ꯅꯆꯦꯕꯨ ꯂꯩꯕ꯭ꯔꯣ?" "ꯑꯧ, ꯂꯩꯌꯦ ꯏꯕꯨꯡ, ꯀꯧꯔꯛꯀꯦ, ꯀꯥꯈꯠꯄꯤꯔꯛꯑꯣ꯫" ꯃꯣꯔꯥ ꯑꯃ ꯍꯣꯕꯦ ꯍꯣꯕꯦ ꯊꯥꯔꯝꯂꯒ ꯏꯀꯥꯏꯅ ꯏꯃꯨꯡꯗ ꯐꯠ ꯆꯪꯈꯤ꯫ ꯉꯥꯏꯍꯥꯛ ꯂꯩꯔꯒ ꯂꯩꯃꯁꯨ ꯊꯣꯔꯛꯇꯨꯅ ꯃꯆꯜ ꯃꯕꯨꯡ ꯑꯅꯤꯒꯤ ꯅꯤꯉꯣꯜ ꯆꯥꯛꯀꯧꯕꯒꯤ ꯋꯥꯔꯤ ꯁꯥꯟꯅꯔꯤ꯫ "ꯅꯤꯉꯣꯜ ꯆꯥꯛꯀꯧꯕꯒꯤ ꯄꯥꯎ ꯍꯥꯏꯕ ꯊꯦꯡꯉꯤ ꯍꯥꯏꯗꯨꯅ ꯋꯥꯔꯧꯒꯅꯨꯀꯣ꯫ ꯏꯕꯨꯡꯅ ꯍꯥꯟꯅꯅ ꯏꯆꯟꯅ ꯄꯥꯝꯒꯗꯕ ꯀꯌꯥ ꯊꯧꯔꯥꯡ ꯇꯧꯗꯨꯅ ꯊꯝꯈ꯭ꯔꯕꯅꯤ꯫ ꯉꯟꯇꯥꯅ ꯂꯥꯛꯎꯀꯣ, ꯏꯕꯨꯡ ꯆꯠꯈ꯭ꯔꯒꯦ꯫" ꯊꯣꯏꯕꯁꯨ ꯆꯠꯅꯅꯕ ꯍꯧꯒꯠꯂꯛꯏ꯫ ꯃꯕꯨꯡꯅ ꯍꯧꯒꯠꯂꯛꯄꯗꯨꯗ ꯂꯩꯃꯒꯤ ꯃꯆꯤꯟꯗꯒꯤ "ꯍꯣꯏ ꯃꯥꯏ" ꯍꯥꯏꯕ ꯑꯃꯠꯇ ꯍꯥꯏꯒꯅꯤ ꯍꯥꯏꯕ ꯀꯥꯎꯊꯣꯛꯈ꯭ꯔꯦ꯫ ꯑꯗꯨꯕꯨ ꯃꯆꯟꯅꯨꯄꯤ ꯂꯩꯃꯒꯤ ꯃꯥꯏꯊꯣꯡꯗ ꯍꯔꯥꯎ ꯅꯨꯡꯉꯥꯏꯕꯒꯤ ꯃꯍꯨꯠꯇ ꯇꯥꯔꯤꯕ ꯃꯃꯤ ꯑꯃꯅ ꯃꯍꯥꯛ ꯃꯈꯥ ꯇꯥꯅ ꯃꯈꯣꯡ ꯊꯥꯡꯗꯣꯛꯄ ꯉꯝꯂꯣꯏꯗꯧꯔꯤ꯫ ꯂꯩꯃꯒꯤ ꯃꯇꯧ ꯑꯗꯨꯗ ꯌꯦꯡꯕ ꯅꯨꯡꯉꯥꯏꯇ꯭ꯔꯕ ꯊꯣꯏꯕꯅ ꯇꯞꯅ ꯍꯥꯏꯔꯛꯏ, "ꯅꯤꯉꯣꯜ ꯆꯥꯛꯀꯧꯕꯒꯤ ꯄꯥꯎ ꯍꯥꯏꯕ ꯈꯔ ꯊꯦꯡꯈ꯭ꯔꯦ ꯍꯥꯏꯗꯨꯅ ꯏꯕꯨꯡꯕꯨ ꯋꯥꯔꯧꯔꯤꯕ꯭ꯔꯣ?" "ꯇꯥꯆꯧ, ꯑꯩ ꯍꯟꯗꯛꯀꯤ ꯅꯤꯉꯣꯜ ꯆꯥꯛꯀꯧꯕꯁꯤ ꯂꯥꯛꯂꯔꯣꯏꯗ꯫" ꯇꯨꯃꯤꯟꯅ ꯂꯩꯔꯨꯔꯕ ꯂꯩꯃꯒꯤ ꯃꯆꯤꯟꯗꯒꯤ ꯁꯣꯟꯊꯥꯡꯅꯅ ꯊꯣꯔꯛꯈꯤꯕ ꯋꯥꯍꯩ ꯈꯔꯁꯤꯗ ꯃꯕꯨꯡ ꯊꯣꯏꯕꯒꯤ ꯋꯥꯈꯜꯗ ꯑꯉꯛꯄ ꯄꯣꯛꯂꯝꯃꯤ꯫ "ꯏꯕꯨꯡꯒꯤ ꯏꯕꯦꯝꯃ, ꯇꯥꯆꯧ ꯋꯥ ꯍꯥꯏꯒꯦ꯫ ꯏꯆꯜꯒꯤꯗꯃꯛꯇ ꯏꯕꯨꯡꯅ ꯁꯅꯥ ꯂꯨꯄꯥꯒꯤ ꯃꯃꯜ ꯌꯥꯝꯂꯕ ꯈꯨꯗꯣꯜꯄꯣꯠ ꯇꯝꯕ ꯉꯝꯗ꯭ꯔꯕꯁꯨ, ꯏꯕꯨꯡꯅ ꯏꯆꯜꯒꯤꯗꯃꯛꯇ ꯃꯃꯜ ꯂꯩꯅ ꯇꯝꯂꯤꯕ ꯈꯨꯗꯣꯜꯄꯣꯠ ꯈꯔꯗꯨꯗꯤ ꯍꯔꯥꯎ ꯍꯔꯥꯎꯅ ꯄꯨꯗꯨꯅ ꯆꯠꯆꯈꯣ꯫ ꯅꯤꯉꯣꯜ ꯆꯥꯛꯀꯧꯕ ꯂꯥꯛꯇꯕ ꯌꯥꯔꯣꯏꯀꯣ, ꯑꯩ ꯆꯠꯂꯨꯈꯤꯒꯦ꯫" ꯋꯥꯔꯧꯔꯞ ꯇꯧꯅ ꯊꯣꯏꯕꯅ ꯃꯈꯣꯡ ꯊꯥꯡꯗꯣꯔꯛꯏ꯫ "ꯇꯥꯆꯧ, ꯇꯥꯆꯧ, ꯈꯨꯗꯣꯜꯄꯣꯠꯀꯤ ꯅꯠꯇꯦꯅꯦ ꯇꯥꯆꯧ꯫" ꯂꯩꯃꯒꯤ ꯇꯅꯤꯛꯂꯕ ꯈꯣꯟꯖꯦꯜ ꯑꯗꯨꯗ ꯇꯨꯡ ꯍꯟꯅ ꯌꯦꯡꯂꯛꯏ꯫ ꯂꯩꯃꯒꯤ ꯃꯃꯤꯠꯇ ꯃꯅꯤꯡ ꯇꯝꯅ ꯁꯤꯟꯊꯔꯛꯂꯤꯕ ꯄꯤꯔꯥꯡ ꯃꯔꯤꯛꯁꯤꯡꯗꯨ ꯎꯔꯛꯏ꯫ ꯑꯃꯨꯛ ꯆꯪꯁꯤꯜꯂꯛꯇꯨꯅ ꯃꯆꯟꯅꯨꯄꯤ ꯂꯩꯃꯒꯤ ꯃꯀꯣꯛꯇ ꯅꯥꯟꯊꯕꯤꯗꯨꯅ ꯍꯥꯏꯔꯛꯏ, "ꯍꯥꯏꯌꯨ, ꯍꯥꯏꯌꯨ, ꯏꯕꯨꯡꯗ ꯅꯪꯒꯤ ꯑꯄꯥꯝꯕꯗꯣ꯫" "ꯇꯥꯆꯧꯅ ꯑꯩꯕꯨꯗꯤ ꯃꯁꯛ ꯈꯪꯕꯤꯔꯦ, ꯏꯃꯨꯡꯁꯤꯕꯨꯗꯤ ꯁꯛꯈꯪꯕꯤꯗ꯭ꯔꯦ ꯍꯥꯏꯖꯕꯅꯤꯅꯦ ꯇꯥꯆꯧ꯫" ꯃꯆꯟꯅꯨꯄꯤ ꯂꯩꯃꯅ ꯃꯍꯥꯛꯀꯤ ꯃꯐꯝꯗ ꯆꯜꯂꯤꯕ ꯄꯥꯎꯈꯣꯡ ꯐꯣꯡꯕ ꯉꯝꯗ꯭ꯔꯦ꯫ "ꯑꯩꯕꯨ ꯑꯃꯨꯛꯇꯗꯤ ꯋꯥꯈꯜ ꯇꯥꯍꯜꯂꯨ ꯀꯩꯗꯧꯕꯒꯤ ꯏꯕꯦꯝꯃ?" "ꯇꯥꯆꯧ, ꯏꯃꯨꯡ ꯑꯁꯤꯗ ꯃꯧ ꯀꯌꯥ ꯂꯩꯕꯒꯦ, ꯀꯅꯥ ꯀꯅꯥꯅꯣ ꯈꯪꯕꯤꯔꯕ ꯅꯠꯇ꯭ꯔꯥ?" ꯊꯣꯏꯕ ꯃꯪꯂꯥꯛꯅꯔꯨꯕꯗꯒꯤ ꯃꯤꯀꯞ ꯈꯪꯊꯣꯛ ꯊꯣꯔꯛꯄꯒꯨꯝꯈꯤ꯫ ꯃꯁꯥ ꯃꯊꯟꯇ ꯏꯀꯥꯏꯖꯕ ꯐꯥꯎꯔꯛꯏ꯫ ꯉꯁꯥꯏꯗꯒꯤ ꯋꯥꯈꯜ ꯂꯥꯟꯅ ꯂꯧꯔꯕꯁꯨ ꯃꯁꯥ ꯃꯊꯟꯇ ꯂꯥꯜꯂꯦ, ꯉꯥꯛꯄꯤꯌꯨ ꯍꯥꯏꯖꯔꯤꯕꯒꯨꯝ ꯉꯥꯏꯍꯥꯛ ꯇꯨꯃꯤꯟꯅ ꯂꯩꯈꯤ꯫ ꯆꯨꯝꯃꯤ, ꯇꯥꯆꯧꯅ ꯂꯥꯟꯈ꯭ꯔꯦ꯫ ꯂꯨꯛꯊꯔꯝꯕ ꯃꯃꯥꯏꯅ ꯃꯆꯟꯅꯨꯄꯤ ꯂꯩꯃꯗ ꯌꯦꯡꯂꯗꯨꯅ ꯃꯈꯥ ꯇꯥꯔꯛꯏ꯫ "ꯆꯣꯟꯃꯤꯂꯥꯕꯨꯁꯨ ꯀꯧꯊꯣꯛꯄꯤꯔꯛꯎ꯫ ꯑꯩꯒꯤ ꯏꯆꯟꯅꯨꯄꯤ ꯑꯃꯠꯇ ꯅꯠꯇꯦ, ꯑꯅꯤꯅꯤ ꯍꯥꯏꯕ ꯅꯕꯨꯡꯅ ꯀꯥꯎꯊꯣꯛꯂꯨꯔꯦ꯫ ꯑꯩꯁꯦ ꯋꯥ ꯌꯥꯝꯅ ꯈꯪꯗꯕ ꯍꯥꯏꯕꯗꯨ ꯑꯣꯏꯔꯨꯔꯦ꯫ ꯆꯣꯟꯃꯤꯂꯥꯕꯨꯁꯨ ꯑꯩꯅ ꯆꯥꯛꯀꯧꯒꯅꯤ꯫" ꯂꯩꯃꯁꯨ ꯍꯔꯥꯎꯅ ꯆꯣꯔꯃꯤꯂꯥ ꯀꯧꯊꯣꯛꯄ ꯆꯪꯈ꯭ꯔꯦ꯫ ꯑꯁ, ꯑꯣꯟꯊꯣꯛꯄꯅꯤꯗ ꯑꯩꯒꯤ ꯋꯥꯈꯜꯁꯤꯁꯨ꯫ ꯏꯔꯥꯏ ꯂꯥꯏꯅ ꯏꯆꯟꯅꯨꯄꯤꯒꯤ ꯃꯃꯥꯡꯗ ꯆꯣꯞꯄ ꯍꯥꯏꯕꯗꯨ ꯍꯦꯛ ꯑꯣꯏꯗ꯫ ꯃꯊꯟꯇ ꯋꯥꯈꯜ ꯃꯑꯣꯟ ꯃꯑꯣꯟ ꯈꯜꯂꯤꯉꯩꯗ ꯏꯃꯨꯡꯗꯒꯤ ꯃꯆꯟꯅꯨꯄꯤ ꯂꯩꯃꯅ ꯆꯣꯔꯃꯤꯂꯥꯕꯨ ꯀꯣꯟꯕꯣꯏ ꯀꯔꯤꯕꯣꯏ ꯍꯔꯥꯎ ꯇꯌꯥꯝꯅ ꯄꯨꯊꯣꯔꯛꯏ꯫ "ꯏꯕꯨꯡꯒꯤ ꯆꯣꯔꯃꯤꯂꯥ, ꯏꯕꯨꯡꯒꯤ ꯆꯣꯔꯃꯤꯂꯥ, ꯅꯪꯁꯨ ꯅꯕꯨꯡꯕꯨ ꯋꯥꯔꯧꯔꯤꯕ꯭ꯔꯣ?" "ꯇꯥꯆꯧ, ꯑꯩ ꯀꯩꯁꯨ ꯋꯥꯔꯧꯖꯗꯤꯌꯦ꯫" ꯆꯣꯔꯃꯤꯂꯥꯒꯤ ꯈꯣꯏꯔꯞ ꯇꯧꯔꯕ, ꯊꯣꯠ ꯅꯧꯔꯕ ꯈꯣꯟꯖꯦꯜꯗꯨ ꯇꯥꯕꯗ ꯊꯣꯏꯕꯒꯤ ꯊꯃꯣꯏꯗ ꯅꯨꯡꯁꯤꯕꯇꯅ ꯄꯨꯝꯊꯟ ꯊꯜꯂꯝꯃꯤ꯫ ꯑꯗꯨꯒ ꯆꯪꯁꯤꯟꯗꯨꯅ ꯃꯆꯟꯅꯨꯄꯤ ꯑꯅꯤꯒꯤ ꯃꯀꯣꯛꯇ ꯅꯥꯟꯊꯕꯤꯔꯗꯨꯅ ꯍꯥꯏꯔꯛꯏ, "ꯇꯥꯆꯧꯅ ꯉꯁꯤ ꯅꯤꯉꯣꯜ ꯆꯥꯛꯀꯧꯕꯒꯤ ꯄꯥꯎ ꯍꯥꯏꯕ ꯂꯥꯛꯂꯤꯕꯁꯦ ꯅꯈꯣꯏ ꯑꯅꯤꯃꯛꯀꯤꯅꯦ꯫ ꯀꯔꯤꯒꯤ ꯏꯀꯥꯏꯔꯤꯕꯅꯣ? ꯑꯩ ꯅꯈꯣꯏ ꯑꯅꯤꯃꯛꯀꯤ ꯅꯕꯨꯡꯅꯤꯅꯦꯍꯦ꯫" ꯊꯣꯏꯕꯒꯤ ꯅꯨꯡꯁꯤꯕꯒꯤ ꯏꯐꯨꯠꯇꯒꯤ ꯊꯣꯔꯛꯄ ꯈꯣꯟꯖꯦꯜ ꯑꯗꯨꯗ ꯆꯣꯔꯃꯤꯂꯥ ꯑꯃꯁꯨꯡ ꯂꯩꯃꯁꯨ ꯅꯧꯍꯧꯅꯅ ꯄꯤꯔꯥꯡ ꯁꯤꯟꯊꯗꯕ ꯉꯝꯂꯝꯗꯦ꯫ ꯆꯣꯔꯃꯤꯂꯥꯅ ꯇꯞꯅ ꯍꯥꯏꯔꯛꯏ, "ꯇꯥꯆꯧ, ꯍꯟꯗꯛꯀꯤꯗꯤ ꯅꯆꯟꯕꯨ ꯉꯥꯛꯄꯤꯌꯣ꯫ ꯃꯊꯪꯒꯤ ꯅꯤꯉꯣꯜ ꯆꯥꯛꯀꯧꯕꯗ ꯁꯣꯏꯗꯅ ꯌꯥꯎꯖꯒꯦ꯫ ꯃꯩꯇꯩꯒꯤ ꯅꯤꯉꯣꯜ ꯆꯥꯛꯀꯧꯕꯗꯤ ꯂꯨꯄꯥ ꯌꯥꯝꯅ ꯆꯪꯕꯅꯦ꯫ ꯅꯆꯜꯒꯤ ꯑꯍꯦꯟꯕ ꯁꯔꯨꯛ ꯂꯥꯡꯕꯗ ꯏꯕꯨꯡꯗ ꯌꯥꯝꯅ ꯋꯥꯒꯅꯤ꯫ ꯍꯟꯗꯛꯀꯤꯗꯤ ꯏꯆꯦ ꯈꯛꯇ ꯆꯥꯛꯀꯧꯕꯤꯔꯣ꯫" ꯃꯕꯨꯡ ꯊꯣꯏꯕꯅ ꯄꯥꯎꯈꯨꯝꯂꯛꯇ꯭ꯔꯤꯉꯩ ꯂꯩꯃꯅ ꯃꯔꯛ ꯊꯠꯂꯛꯏ, "ꯅꯪꯅ ꯆꯠꯇ꯭ꯔꯕꯗꯤ ꯏꯆꯦꯁꯨ ꯆꯠꯂꯣꯏ꯫" ꯊꯣꯏꯕꯅ ꯃꯆꯜ ꯑꯅꯤꯕꯨ ꯌꯦꯡꯂꯗꯨꯅ ꯍꯥꯏꯔꯛꯏ, "ꯅꯠꯇꯦ, ꯅꯠꯇꯦ, ꯆꯣꯔꯃꯤꯂꯥ, ꯃꯇꯝꯁꯤꯒꯤ ꯃꯤꯑꯣꯏꯁꯤꯡꯅ ꯅꯤꯉꯣꯜ ꯆꯥꯛꯀꯧꯕꯕꯨ ꯂꯥꯟꯅ ꯄꯥꯡꯊꯣꯛꯄꯤꯕꯅꯤ꯫ ꯅꯤꯉꯣꯜꯁꯤꯡꯕꯨ ꯃꯕꯨꯡ ꯃꯧꯄ꯭ꯋꯥ, ꯃꯃꯥ ꯃꯄꯥ ꯑꯣꯏꯕꯁꯤꯡꯅ ꯀꯨꯝ ꯑꯃꯒꯤ ꯍꯤꯌꯥꯡꯒꯩꯒꯤ ꯅꯤꯅꯤ ꯄꯥꯟꯕ ꯅꯨꯃꯤꯠꯇ ꯆꯥꯛꯀꯧꯔꯤꯕ ꯑꯁꯦ ꯅꯨꯡꯁꯤ ꯃꯔꯤ ꯇꯠꯇ꯭ꯔꯤ ꯇꯥꯏꯕꯪꯄꯥꯟ ꯑꯁꯤꯗ ꯅꯨꯡꯁꯤꯅꯕꯗꯒꯤ ꯍꯦꯟꯕ ꯑꯊꯣꯏꯕ ꯑꯇꯩ ꯑꯃ ꯂꯩꯇꯦ ꯍꯥꯏꯕ ꯎꯠꯂꯤꯕꯅꯤ꯫ ꯍꯤꯗꯥꯟꯅꯕ ꯅꯠꯇꯦꯅꯦ ꯏꯕꯨꯡꯒꯤ ꯏꯕꯦꯝꯃ꯫" ꯉꯁꯥꯏꯗꯤ ꯊꯣꯡꯖꯤꯟ ꯃꯌꯥꯗ ꯇꯣꯟꯖꯥꯎ ꯑꯃꯁꯨꯡ ꯊꯥꯔꯤꯛꯊꯥꯁꯨ ꯂꯦꯞꯇꯅ ꯇꯥꯔꯝꯃꯤ꯫ ꯇꯣꯟꯖꯥꯎ ꯇꯞꯅ ꯊꯣꯔꯛꯏ, ꯑꯗꯨꯒ ꯍꯥꯏꯔꯛꯏ, "ꯅꯨꯡꯁꯤꯈ꯭ꯔꯦꯗ ꯏꯃꯥꯒꯤ ꯋꯥꯁꯤꯗꯤ꯫ ꯑꯁꯨꯛ ꯐꯖꯕ ꯄꯨꯛꯆꯦꯜꯅ ꯌꯣꯝꯂꯕꯗ ꯀꯔꯤꯒꯤ ꯀꯥꯏꯅꯔꯨꯅꯤ ꯑꯩꯈꯣꯏ ꯃꯁꯦꯜ? ꯀꯥꯏꯅꯕ ꯍꯥꯏꯕꯁꯦ ꯅꯨꯡꯁꯤꯕ ꯌꯥꯎꯗ꯭ꯔꯕ ꯋꯥꯈꯜꯗꯒꯤ ꯊꯣꯔꯛꯄ ꯉꯥꯛꯇꯅꯤ꯫ ꯅꯨꯡꯁꯤꯕꯅ ꯊꯃꯣꯏ ꯈꯨꯗꯤꯡꯗ ꯊꯟꯅ ꯂꯩꯕ ꯃꯈꯩ ꯑꯩꯈꯣꯏ ꯃꯁꯦꯜ ꯀꯥꯏꯅꯔꯣꯏꯀꯣ ꯏꯆꯥꯁꯥ꯫" ꯊꯔꯤꯛꯊꯥꯁꯨ ꯇꯨꯡꯂꯣꯝꯗꯒꯤ ꯋꯥꯄꯥꯡꯗꯨꯅ ꯍꯥꯏꯔꯛꯏ, "ꯏꯌꯥꯅ ꯍꯥꯏꯕ ꯌꯥꯝꯅ ꯆꯨꯝꯃꯤ, ꯏꯅꯦꯁꯨ ꯌꯥꯅꯤꯡꯏ꯫" ꯊꯣꯏꯕꯁꯨ ꯇꯣꯟꯖꯥꯎ ꯑꯃꯁꯨꯡ ꯊꯔꯤꯛꯊꯥꯕꯨ ꯎꯕꯗ ꯈꯨꯔꯨꯝꯃꯤ꯫ ꯇꯣꯟꯖꯥꯎꯅ ꯊꯣꯏꯕꯕꯨ ꯅꯥꯟꯕꯤꯔꯗꯨꯅ ꯌꯥꯏꯐ ꯊꯧꯖꯥꯜ ꯄꯤꯔꯛꯏ꯫ "ꯏꯃꯥꯛꯅ ꯇꯧꯔꯨ ꯇꯧꯔꯨꯕ ꯊꯕꯛ ꯈꯨꯗꯤꯡꯃꯛꯇ ꯃꯥꯏ ꯄꯥꯛꯄ ꯑꯣꯏꯖꯔꯛꯎ꯫" ꯃꯃꯧ ꯑꯅꯤꯗ ꯑꯣꯟꯁꯤꯜꯂꯗꯨꯅ ꯇꯣꯟꯖꯥꯎꯅ ꯃꯈꯥ ꯇꯥꯔꯛꯏ, "ꯂꯥꯛꯂꯤꯕ ꯅꯤꯉꯣꯜ ꯆꯥꯛꯀꯧꯕꯁꯦ ꯅꯆꯤꯟ ꯅꯅꯥꯎ ꯄꯨꯟꯅ ꯆꯠꯃꯤꯟꯅꯒꯗꯕꯅꯤ꯫ ꯈꯨꯗꯣꯜꯄꯣꯠꯇꯨ ꯅꯠꯇꯦ ꯃꯔꯨ ꯑꯣꯏꯔꯤꯕꯗꯤ, ꯅꯨꯡꯁꯤꯕꯒꯤ ꯂꯤꯄꯨꯜꯗꯨꯅꯤ꯫" ꯖꯣꯟꯃꯤꯂꯥꯒ ꯂꯩꯃꯒꯁꯨ ꯄꯨꯟꯅ ꯃꯕꯨꯡ ꯊꯣꯏꯕꯗ ꯈꯨꯔꯨꯝꯖꯔꯤ꯫ "ꯇꯥꯆꯧ, ꯅꯆꯟꯅ ꯈꯪꯗꯕꯗꯒꯤ ꯂꯥꯟꯈꯤꯕ ꯄꯨꯝꯕ ꯉꯥꯛꯄꯤꯌꯨꯀꯣ꯫ ꯑꯩ ꯏꯆꯦꯒ ꯁꯣꯏꯗꯅ ꯅꯤꯉꯣꯜ ꯆꯥꯛꯀꯧꯕ ꯂꯥꯛꯆꯒꯅꯤ꯫" ꯖꯣꯟꯃꯤꯂꯥꯒꯤ ꯋꯥꯍꯩꯁꯤꯗ ꯄꯦꯜꯂꯕ ꯃꯕꯨꯡ ꯊꯣꯏꯕꯁꯨ ꯅꯧꯍꯧꯅꯅ ꯅꯨꯡꯉꯥꯏꯕꯒꯤ ꯏꯊꯛ ꯏꯄꯣꯝ ꯑꯃꯒ ꯂꯣꯏꯅꯅ ꯃꯣꯃꯣꯟ ꯅꯣꯛꯆꯔꯤ꯫ ꯇꯣꯟꯖꯥꯎ ꯑꯃꯁꯨꯡ ꯊꯔꯤꯛꯊꯥꯁꯨ ꯃꯌꯥꯝꯒꯤ ꯅꯨꯡꯉꯥꯏꯕꯗꯨꯗ ꯄꯦꯜꯂꯗꯨꯅ ꯍꯔꯥꯎ ꯃꯣꯃꯣꯟ ꯅꯣꯛꯅ ꯌꯦꯡꯖꯔꯤ꯫ ꯁꯤꯗ ꯑꯩꯒꯤ ꯋꯥꯔꯤ ꯃꯆꯥꯁꯤ ꯂꯣꯏꯁꯤꯟꯖꯔꯦ꯫